ꯃꯌꯥꯝ ꯉꯧꯔꯒꯦꯁꯦ꯫ ꯖꯧ ꯖꯧ ꯂꯥꯎꯔꯦ ꯃꯌꯥꯝ꯫ ꯑꯣ꯫ ꯁꯤꯅꯤ꯫ ꯍꯣꯏ꯫ तुम वो इतना छोटा जीभ से क्या मारेगा? यो यो यो, तुम तो इतना बड़ा आदमी है, तो क्या फायदा है तो आदमियों के? लिरिक्स सही थे। ꯑꯦ, ꯍꯥꯞꯄꯣꯏ꯫ ꯃꯌꯥꯝ ꯄꯨꯝꯅꯃꯛ, ꯉꯁꯤꯗꯤ ꯑꯩꯈꯣꯏ ꯁꯤꯒꯩꯁꯤꯒ ꯃꯤ ꯃꯔꯤ ꯃꯉꯥ ꯂꯣꯏꯅ ꯄꯨꯜꯂꯦ ꯉꯁꯤꯁꯦ꯫ ꯏ ꯊꯣꯛꯄ ꯆꯥꯒꯦ ꯇꯧꯔꯝꯕꯅꯤ, ꯉꯥ ꯆꯥꯛ ꯆꯥꯗꯕ ꯑꯃ ꯌꯥꯎꯔꯛꯄꯅꯤꯅ ꯑꯩꯈꯣꯏ ꯄꯅꯤꯔ ꯊꯣꯡꯒꯦ ꯇꯧꯔꯤ꯫ ꯏꯒ ꯊꯣꯛꯇ꯭ꯔꯦ꯫ ꯏꯒ ꯊꯣꯛꯇ꯭ꯔꯦꯕ ꯑꯩꯈꯣꯏ, ꯄꯅꯤꯔꯗ ꯑꯣꯏꯅ ꯊꯣꯛꯆꯔꯒꯦ꯫ ꯁꯤꯒ ꯂꯩꯔꯦ꯫ ꯁꯪꯒꯣꯝꯗꯣ ꯌꯥꯝ ꯇꯥꯎꯗꯣꯔꯦ꯫ ꯄꯅꯤꯔꯁꯦ ꯀꯔꯤꯅꯣ? ꯑꯥꯏꯁ꯫ ꯍꯧꯖꯤꯛ ꯍꯧꯖꯤꯛ ꯐ꯭ꯔꯤꯖꯇꯒꯤ ꯄꯨꯊꯣꯔꯛꯄꯅꯤ ꯃꯌꯥꯝ, ꯌꯦꯡꯉꯨꯁꯦ꯫ ꯄꯅꯤꯔ ꯑꯃꯨꯜꯒꯤꯅꯤ꯫ ꯀꯩꯅꯣ? ꯑꯗꯨꯏꯗꯣ ꯊꯝꯆꯦꯠ, ꯊꯝꯆꯦꯠ, ꯊꯝꯕꯧ, ꯊꯝꯆꯦꯠ ꯍꯥꯏꯕ꯭ꯔꯥ? ꯑꯁꯤ ꯇꯣꯃꯦꯇꯣ ꯀꯩꯀꯥ ꯍꯥꯞꯇꯣꯏꯅꯤ꯫ ꯑꯗꯨꯑꯣꯏꯗꯤ ꯃꯌꯥꯝ, ꯑꯩꯈꯣꯏ ꯍꯧꯖꯤꯛ ꯁꯟꯗꯥ ꯋꯥꯏꯔꯝꯒꯤ ꯑꯩꯈꯣꯏ ꯍꯧꯖꯤꯛ ꯁꯤꯡꯖꯨ ꯆꯥꯒꯦ ꯈꯣꯠꯀꯦ ꯍꯥꯏꯅ ꯇꯧꯔꯤꯁꯦ꯫ ꯁꯤ ꯇꯣꯠꯂꯣꯅ ꯁꯤꯡꯖꯨ ꯆꯥꯗꯣꯏꯁꯦ ꯖꯤꯅꯝꯒꯤ ꯕꯣꯔꯥꯅꯤ ꯃꯌꯥꯝ꯫ ꯉꯥꯔꯤ ꯍꯥꯞꯄꯂꯛꯇꯦꯅ? ꯉꯥꯔꯤ ꯌꯥꯎꯔꯝꯒꯅꯤ꯫ ꯃꯪꯁꯨꯛ ꯌꯥꯎꯔꯤꯕ ꯁꯦ꯫ ꯃꯌꯥꯝꯁꯦ꯫ ꯃꯇꯥꯡꯗꯣ꯫ ꯃꯌꯥꯝ ꯃꯤꯇꯩ ꯕꯣꯔꯥꯅꯦ, ꯁꯤ ꯁ꯭ꯄꯦꯁꯦꯜ ꯖꯦꯅꯝ ꯕꯣꯔꯥꯅꯦ꯫ ꯂꯣꯏ꯫ ꯑꯁꯤ ꯁꯕꯖꯤ, ꯁꯕꯖꯤꯅꯤ꯫ ꯃꯌꯥꯝ ꯄꯨꯝꯅꯃꯛ, ꯑꯩꯈꯣꯏ ꯍꯧꯖꯤꯛ ꯄꯅꯤꯔ ꯊꯣꯡꯕꯒꯤ ꯊꯥꯎꯁꯦ ꯊꯥꯡꯒꯠꯂꯦ꯫ ꯍꯧꯖꯤꯛ ꯄꯅꯤꯔꯁꯦ ꯃꯆꯨꯁꯨ ꯇꯩꯔꯦ꯫ ꯑꯁꯤ ꯍꯥꯏꯐꯦꯠ ꯉꯧꯊꯣꯛꯑꯅꯤ꯫ ꯉꯧꯊꯣꯛ ꯊꯣꯡꯕ ꯊꯥꯛꯄꯁꯦ ꯇꯞ ꯇꯞꯅ ꯑꯣꯜꯂꯛꯀꯦ꯫ ꯑꯁꯤꯅ ꯀꯩꯅꯣ ꯀꯨꯀꯔꯁꯦ? ꯁꯕꯖꯤ, ꯁꯕꯖꯤ꯫ ꯁꯕꯖꯤꯒꯤꯅꯤꯀꯣ? ꯈꯔ ꯕꯣꯏꯜ ꯇꯧꯔꯤꯕ ꯍꯥꯞꯄ꯫ ꯑꯣ, ꯈꯔ ꯈꯇꯪ, ꯑꯃꯨꯛꯈꯛꯇꯪ ꯀꯥꯝꯗꯣꯏꯅꯦꯕꯀꯣ? ꯑꯣ, ꯑꯃꯨꯛꯈꯛꯇꯪ ꯀꯥꯝꯃꯒ ꯂꯣꯏꯁꯤꯜꯂꯅꯤ꯫ ꯑꯁꯤꯁꯤꯅ ꯉꯧꯔꯅꯤꯀꯣ ꯃꯌꯥꯝ꯫ ꯉꯧꯔꯅꯤ꯫ ꯌꯦꯅꯝꯒ ꯆꯤꯡꯍꯜꯂꯣ꯫ ꯌꯦꯅꯝꯒ ꯆꯤꯡꯍꯜꯂꯣ꯫ ꯌꯦꯅꯝꯁꯦ ꯍꯥꯞꯄ ꯈꯣꯠꯂ ꯊꯣꯡꯗꯣꯏꯃꯤ꯫ ꯑꯇꯩ ꯀꯔꯤ ꯀꯔꯥꯡ ꯑꯃ, ꯐꯗꯤꯒꯣꯝ ꯀꯩ ꯀꯔꯥꯡꯗꯨꯗꯤ ꯂꯣꯏꯅ ꯐꯤꯅꯤꯁꯤꯡꯗ ꯎꯍꯟꯕ ꯌꯥꯏ ꯃꯌꯥꯝ꯫ ꯃꯌꯥꯝ ꯇꯞ ꯇꯞꯅ ꯂꯣꯏ ꯇꯧꯔꯛꯀꯦ꯫ ꯃꯌꯥꯝ ꯉꯧꯔꯒꯦꯁꯦ꯫ ꯖꯧ ꯖꯧ ꯂꯥꯎꯔꯦ ꯃꯌꯥꯝ꯫ ꯑꯣ꯫ ꯁꯤꯅꯤ꯫ ꯍꯣꯏ꯫ ꯑꯁꯤ ꯈꯛꯇꯪ ꯃꯆꯨ ꯂꯩꯁꯤꯜꯂꯛꯄꯗ ꯁꯨꯝ ꯊꯥꯡꯊꯔꯅꯤ ꯃꯌꯥꯝ, ꯑꯗꯨꯒ ꯊꯣꯡ ꯊꯥꯛꯄꯁꯦ ꯇꯞ ꯇꯞꯅ ꯎꯠꯂꯛꯀꯦ ꯃꯌꯥꯝ, ꯌꯦꯡꯕꯤꯌꯨ꯫ ꯌꯦꯅꯝꯅ ꯊꯣꯡꯗꯣꯏꯅꯤ ꯃꯌꯥꯝ, ꯇꯤꯜꯍꯧ ꯆꯅꯝꯅꯒ ꯊꯣꯡꯉꯣꯏ꯫ ꯑꯩꯈꯣꯏ ꯍꯧꯖꯤꯛ ꯌꯩꯔꯦ꯫ ꯌꯩꯕ ꯍꯧꯔꯦ꯫ ꯅꯨꯄꯤ ꯑꯃꯗꯩ ꯅꯨꯄꯥ ꯑꯃꯅ ꯁꯤꯟꯅ ꯍꯧꯖꯤꯛ ꯀꯨꯀꯤꯡ ꯑꯣꯟꯊꯣꯛꯑꯦ ꯍꯧꯖꯤꯛ꯫ ꯐ꯭ꯔꯥꯟꯁꯇꯒꯤ ꯋꯥꯏꯔꯛꯄ ꯀꯨꯀꯤꯡ꯫ ꯀꯝꯕ? ꯑꯩꯒꯥꯁꯨ ꯌꯥꯎꯕ꯭ꯔꯥ ꯍꯥꯏꯁꯦ? ꯑꯩꯒꯥꯒ ꯀꯧꯔꯛꯏꯁꯦ꯫ ꯆꯥꯛꯄꯨ ꯊꯣꯡꯉꯗꯤ ꯑꯩꯒꯥ, ꯊꯣꯡꯗ꯭ꯔꯒꯅ ꯑꯩꯒꯥ꯫ ꯕꯤꯁꯣꯅꯥꯊ ꯀꯧꯇꯕꯤ꯫ ꯃꯌꯥꯡ ꯕꯥꯃꯣꯟꯅꯦꯀꯣ꯫ ꯑꯩꯈꯣꯏ ꯍꯧꯖꯤꯛ ꯈꯥꯡꯁꯤ ꯌꯦꯡꯉꯨ, ꯍꯣꯟꯗꯣꯛꯄꯁꯦ ꯑꯩꯒꯤ ꯆꯥꯛꯈꯨꯝꯗꯤ ꯅꯠꯇꯦ ꯁꯦ, ꯑꯩ ꯀꯩꯅꯣ, ꯀꯥꯏꯗꯅꯣꯝꯗ ꯁꯤꯕꯨ ꯑꯩꯕꯨ꯫ ꯄꯥꯊꯣꯛꯎꯁꯤꯒ ꯍꯥꯏꯔꯣꯏ, ꯈꯪꯉꯕ? ꯑꯩꯈꯣꯏ ꯍꯧꯖꯤꯛ ꯆꯤꯡꯊꯛꯇꯅꯤ ꯍꯧꯖꯤꯛ ꯂꯩꯔꯤꯁꯦ꯫ ꯃꯌꯥꯝ ꯑꯩꯈꯣꯏ ꯇꯤꯜꯍꯧ ꯆꯅꯝꯅꯗꯤ ꯌꯩꯗ꯭ꯔꯦ, ꯑꯗꯣ ꯑꯩꯈꯣꯏ ꯍꯧꯖꯤꯛ ꯅꯥꯀꯨꯞꯄꯤꯒ ꯃꯣꯔꯣꯛ ꯑꯇꯦꯛꯄ ꯇꯧꯅ ꯌꯩꯔꯤ꯫ ꯃꯊꯪ ꯃꯊꯪ ꯁꯨꯝ ꯇꯧꯔꯛꯀꯦ ꯃꯌꯥꯝ꯫ ꯃꯌꯥꯝ ꯄꯥꯁꯐꯣꯔꯟ ꯍꯥꯞꯄꯦ ꯍꯧꯖꯤꯛ꯫ ꯌꯥꯝꯅ ꯌꯨꯅꯤꯛ ꯑꯣꯏꯕ ꯃꯑꯣꯡꯗꯅꯤ ꯃꯌꯥꯝ꯫ ꯃꯌꯥꯝꯅ ꯁꯨꯃꯥꯏ ꯁꯨꯃꯥꯏꯅ ꯊꯣꯡꯕꯁꯨ ꯌꯥꯅꯤ꯫ ꯃꯌꯥꯝ ꯈꯪꯗꯕ ꯏꯆꯤꯟ ꯏꯅꯥꯎ ꯃꯌꯥꯝ ꯑꯃ ꯈꯪꯕꯤꯍꯧꯔꯣ, ꯎꯕꯤꯍꯧꯔꯣ꯫ ꯑꯩꯁꯨ ꯑꯝꯇ ꯈꯥꯕꯩ ꯄꯥꯏꯒꯦꯁꯦ꯫ ꯑꯁꯤ ꯀꯩ ꯍꯥꯞꯇꯣꯔꯤꯒꯦ? ꯇꯦꯖꯄꯇꯥ ꯍꯥꯞꯄꯦ꯫ ꯃꯌꯥꯝ ꯖꯨꯒꯁꯨ ꯍꯥꯏꯔꯤ, ꯖꯨꯁꯨ ꯀꯅꯥꯝ ꯊꯛꯁꯨ ꯊꯛꯇꯦ, ꯖꯨꯒꯁꯨ ꯍꯩꯔꯧꯒꯁꯨ ꯍꯥꯏꯔꯤ꯫ ꯃꯌꯥꯝ ꯇꯥꯕꯗ ꯅꯨꯡꯉꯥꯏꯇ꯭ꯔꯦ, ꯖꯨꯒꯁꯨ ꯄꯜꯂꯛꯏ, ꯖꯨꯁꯦ ꯀꯅꯥꯝ ꯊꯛꯅꯗꯦ꯫ ꯕꯤꯠꯀꯤ ꯋꯥꯔꯤꯅꯤ꯫ ꯕꯤꯠꯀꯤ ꯋꯥꯔꯤꯗ ꯇꯥꯏ꯫ ꯍꯧꯖꯤꯛ ꯇꯣꯃꯦꯇꯣ ꯍꯥꯞꯄꯦ꯫ ꯇꯣꯃꯦꯇꯣꯁꯦ ꯍꯥꯏꯐꯦꯠ ꯉꯧꯊꯣꯛꯑꯅꯤ, ꯃꯨꯜꯂꯀꯥꯟꯗꯨꯒ ꯑꯩꯈꯣꯏ ꯀꯔꯤ ꯍꯥꯞꯇꯣꯏꯕ ꯕꯣꯟꯗꯨꯅ ꯈꯪꯉꯤ꯫ ꯑꯩꯗꯤ ꯄꯅꯤꯔꯁꯦ ꯑꯃꯨꯛ ꯊꯣꯡꯖꯗ꯭ꯔꯤꯕꯀꯣ ꯃꯌꯥꯝ꯫ ꯑꯗꯣ ꯃꯌꯥꯝ ꯈꯪꯗꯕ ꯏꯆꯤꯟ ꯏꯅꯥꯎ ꯃꯌꯥꯝ ꯑꯃꯁꯨ ꯂꯩꯔꯝꯒꯅꯤ꯫ ꯍꯧꯖꯤꯛꯀꯥꯟꯁꯦ ꯃꯃꯥ ꯃꯄꯥꯅ ꯂꯨꯅ ꯇꯧꯕꯅꯤꯅ ꯑꯩꯈꯣꯏ ꯍꯩꯒꯟꯗꯕꯅꯤ꯫ ꯑꯗꯣ ꯑꯩꯒꯤ ꯆꯦꯅꯦꯜꯁꯦ ꯌꯦꯡꯉꯒ ꯇꯝꯕꯤꯌꯣ, ꯍꯩꯕꯤꯌꯣ꯫ ꯑꯗꯨꯅꯤ ꯃꯌꯥꯝ ꯌꯦꯡꯕ ꯅꯨꯡꯉꯥꯏꯕꯤꯔꯒꯗꯤ ꯃꯔꯛꯇ ꯀꯔꯤꯒꯨꯝꯕ ꯑꯃ ꯍꯥꯏꯖꯒꯦ ꯃꯌꯥꯝ꯫ ꯇꯛ ꯇꯛ ꯇꯧꯕꯗꯣ ꯀꯥꯎꯕꯤꯒꯅꯣꯕꯀꯣ, ꯁꯕꯁꯀ꯭ꯔꯥꯏꯕ ꯇꯧꯕꯗꯣ꯫ ꯍꯥꯞꯄꯦ꯫ ꯃꯔꯝꯗꯤ ꯀꯩꯒꯤꯅꯣ ꯍꯥꯏꯗꯤ ꯈꯤꯇꯪ ꯌꯥꯡꯅ ꯃꯨꯟꯅꯕ ꯍꯥꯏꯅꯀꯣ, ꯀꯩꯅꯣꯁꯦ, ꯑꯩꯈꯣꯏꯒꯤ ꯈꯥꯃꯦꯟ ꯑꯁꯤꯟꯕꯁꯦ꯫ ꯌꯥꯝꯅ ꯍꯥꯎꯒꯗꯕ ꯃꯑꯣꯡ ꯃꯥꯜꯂꯤ, ꯃꯌꯥꯝ ꯌꯥꯝꯅ ꯍꯥꯎꯒꯗꯕ ꯃꯑꯣꯡ ꯃꯥꯜꯂꯤ꯫ ꯃꯅꯝꯁꯨ ꯐꯖꯅ ꯅꯨꯡꯁꯤꯔꯦ꯫ ꯑꯁꯤꯁꯦ ꯃꯣꯔꯣꯛ ꯑꯁꯨꯕ ꯑꯩꯈꯣꯏ ꯅꯦꯆꯔꯦꯜ ꯑꯩꯈꯣꯏ ꯌꯨꯝꯒꯤ ꯑꯁꯨꯕꯅꯤ ꯍꯥꯏ ꯁꯤꯁꯦ꯫ ꯌꯥꯝꯅ ꯁꯥꯅꯤ ꯍꯥꯏ, ꯑꯗꯨꯅ ꯈꯤꯇꯪꯇ ꯍꯥꯞꯄꯦ꯫ ꯃꯌꯥꯝ ꯃꯅꯝꯗꯤ ꯐꯥꯎꯔꯦꯍꯦ, ꯐꯖꯅ ꯊꯃꯣꯏꯗ ꯐꯥꯎꯔꯛꯄ ꯊꯃꯣꯏꯁꯤꯅ ꯑꯩꯈꯣꯏꯒꯤ ꯆꯤꯟꯗ ꯌꯩꯔꯦ ꯐꯖꯅ꯫ ꯑꯩ ꯆꯥꯛ ꯆꯥꯗ꯭ꯔꯤꯉꯩꯗ ꯂꯣꯏꯔꯦ, ꯇꯤꯟ ꯇꯥꯔꯦ ꯃꯌꯥꯝ, ꯂꯣꯏꯔꯦ ꯃꯌꯥꯝ꯫ ꯃꯆꯨꯁꯦ ꯍꯥꯞꯄꯗꯤ ꯂꯥꯏꯅꯥ ꯄꯛꯏ ꯍꯥꯏꯁꯦ ꯑꯆꯨꯝꯕ ꯋꯥꯔꯤꯅꯤꯅꯦ꯫ ꯑꯗꯩꯗꯤ ꯍꯧꯖꯤꯛ ꯁꯕꯖꯤ ꯀꯩꯀꯔꯥꯡꯁꯦ ꯍꯥꯞꯄꯦ ꯃꯌꯥꯝ꯫ ꯌꯦꯡꯉꯨ꯫ ꯃꯈꯜ ꯍꯥꯏꯕꯨ ꯑꯁꯤꯒ ꯌꯥꯎꯔꯤꯁꯦ ꯐꯨꯜ ꯀꯣꯕꯤ ꯌꯥꯎꯔꯦ꯫ ꯑꯗꯩ ꯑꯃꯁꯦ, ꯁꯤ ꯀꯣꯕꯤꯁꯦ ꯀꯩ ꯍꯥꯏ? ꯑꯣꯜ ꯀꯣꯕꯤ꯫ ꯑꯣꯜ ꯀꯣꯕꯤ, ꯑꯥꯂꯨ ꯂꯣꯏ ꯌꯥꯎꯔꯦ ꯃꯌꯥꯝ꯫ ꯃꯈꯣꯡ ꯊꯥꯕꯤ ꯀꯣꯕꯤ, ꯃꯈꯣꯡ ꯊꯥꯕꯤ꯫ ꯃꯌꯥꯝ ꯇꯧꯕꯩꯗꯤ ꯑꯃꯒ ꯑꯃꯒ ꯈꯨꯊꯣꯡꯁꯦ ꯃꯥꯟꯅꯗꯦ, ꯑꯗꯨꯕꯨ ꯃꯅꯝꯗꯤ ꯂꯣꯏꯔꯦꯅ꯫ ꯃꯅꯝꯗꯤ ꯂꯩꯀꯥꯏ ꯄꯜ ꯂꯥꯜꯂꯦ, ꯑꯗꯨꯕꯨ ꯑꯩꯅ ꯊꯤꯡꯅꯕ ꯍꯣꯠꯅꯕꯗ ꯑꯋꯥꯕ ꯑꯃꯅꯤ ꯁꯦ꯫ ꯃꯅꯝ ꯆꯠꯍꯟꯅꯤꯡꯗꯦ, ꯀꯩꯒꯤꯅꯣ ꯍꯥꯏꯗꯤ ꯑꯩꯈꯣꯏꯗ ꯆꯥꯅꯕꯅꯤꯅꯅꯦꯀꯣ꯫ ꯋꯥꯔꯤꯒꯗꯤꯕ꯫ ꯃꯌꯥꯝ ꯌꯦꯡꯉꯨ꯫ ꯑꯅꯤꯒꯤ ꯐꯅꯦꯛ ꯁꯦꯠ ꯂꯩꯔꯦ꯫ ꯂꯥꯡꯒꯅꯨ, ꯂꯥꯡꯒꯅꯨ, ꯉꯥꯏꯈꯣ꯫ ꯑꯩꯅ ꯂꯣꯏ ꯁꯦꯝꯒꯅꯤ ꯑꯗꯨꯗꯤ꯫ ꯅꯪ ꯍꯥꯏꯅꯤꯡ ꯍꯥꯏꯖꯧ, ꯀꯩꯁꯨ ꯀꯥꯏꯗꯦꯕ꯫ ꯃꯌꯥꯝ ꯄꯨꯝꯅꯃꯛ ꯑꯩꯈꯣꯏ ꯍꯧꯖꯤꯛ ꯃꯥꯅꯦ ꯄꯅꯤꯔꯁꯦ ꯍꯥꯞꯄꯒꯤ ꯇꯥꯏꯃꯤꯡ ꯂꯥꯛꯑꯦ꯫ ꯇꯥꯏꯃꯤꯡ ꯑꯩ ꯍꯥꯏꯕꯒ ꯅꯪꯍꯧꯗꯦ, ꯍꯥꯞꯆꯤꯟꯈꯔꯦ ꯃꯌꯥꯝ꯫ ꯑꯩ ꯕꯣꯟꯗꯨꯁꯦ ꯈꯤꯇꯪ ꯁ꯭ꯄꯤꯗ ꯑꯣꯏ, ꯃꯌꯥꯝ ꯋꯥꯔꯧꯕꯤꯒꯅꯨ꯫ ꯃꯤꯗ ꯏꯂꯦꯛꯇ꯭ꯔꯤꯛ ꯃꯥꯁꯦ ꯈꯤꯇꯪ ꯁ꯭ꯄꯤꯗ ꯑꯣꯏ, ꯈꯤꯇꯪ ꯐꯤꯡꯒꯠꯂꯤꯗꯣ ꯃꯥꯏ ꯃꯁꯛꯁꯦ ꯎꯠꯄ ꯑꯩ ꯀꯤꯌꯦꯕ, ꯈꯪꯉꯕ ꯃꯌꯥꯝ? ꯑꯗꯣ ꯃꯥ ꯍꯣꯔꯦꯟ ꯉꯥꯡꯉꯛꯇꯅ ꯃꯪ ꯍꯥꯗ ꯃꯦꯠꯈꯥꯏꯔꯝꯗꯅꯕꯣ ꯈꯅꯥꯎꯒ꯫ ꯅꯣꯡꯃꯁꯨ ꯑꯗꯨꯒꯤ ꯎꯠꯂꯛꯄꯒꯤ ꯇꯥꯏꯃꯤꯡ ꯑꯃ ꯂꯥꯛꯀꯅꯤ꯫ ꯑꯩ ꯕꯣꯟꯗꯨꯒꯤ ꯃꯥꯏꯊꯣꯡꯁꯦ ꯅꯣꯡꯃ ꯁꯨꯡꯁꯣꯏ ꯁꯣꯏꯗꯅ ꯌꯨꯇꯨꯕꯇ ꯂꯥꯛꯍꯟꯒꯅꯤ ꯃꯌꯥꯝ, ꯃꯦꯗꯤꯌꯥꯗ ꯃꯌꯥꯝ꯫ ꯃꯌꯥꯝ ꯑꯁꯤꯒꯤ ꯈꯨꯊꯣꯡꯁꯦ ꯅꯠꯇꯦ, ꯃꯥꯅ ꯊꯦꯡꯉꯛꯇꯣꯏꯅꯤ꯫ ꯃꯌꯥꯝ ꯋꯥꯔꯧꯕ ꯌꯥꯔꯣꯏ꯫ ꯑꯩꯅ ꯅꯝꯃꯤꯕ ꯀꯦꯃꯦꯔꯥꯁꯦ ꯈꯨꯠꯇꯒꯤ ꯈꯤꯇꯪ ꯍꯥꯏꯗꯤ ꯁꯣꯏꯈ꯭ꯔꯦ, ꯇꯥꯈ꯭ꯔꯦ꯫ ꯃꯌꯥꯝ ꯁꯥꯎꯕꯤꯒꯅꯨ꯫ ꯃꯌꯥꯝ ꯍꯧꯖꯤꯛ ꯃꯍꯤ ꯍꯥꯞꯄꯦ꯫ ꯈꯤꯇꯪꯒ ꯅꯣꯠꯀꯦ ꯍꯧꯖꯤꯛ꯫ ꯀꯩꯅꯣ꯫ ꯌꯦꯡꯉꯨ, ꯅꯪ ꯅꯍꯥꯟꯈꯩ ꯊꯥꯡꯒꯠꯂꯛꯄ ꯈꯥꯡꯗ ꯑꯩ ꯈꯥꯡꯗ ꯑꯣꯏꯅ ꯂꯪꯉꯝꯃꯤꯅꯦ꯫ ꯑꯩꯅꯗꯤ ꯂꯪꯕꯅꯤ ꯈꯥꯡ꯫ ꯌꯦꯡꯉꯨ, ꯅꯪ ꯃꯄꯥꯟ ꯃꯄꯥꯟꯒꯤꯁꯦ ꯃꯨꯔꯤ ꯌꯦꯡꯉꯨ꯫ ꯑꯗꯨꯕꯨꯗꯤ ꯈꯣꯠ ꯉꯝꯗꯅ ꯑꯗꯨꯒꯤ ꯀꯥꯔꯛꯎꯔꯗꯤ ꯑꯇꯩ ꯌꯦꯡꯉꯨꯗꯅ꯫ ꯃꯌꯥꯝ ꯅꯨꯄꯤ ꯃꯈꯣꯟ ꯇꯥꯔꯤꯁꯦ ꯑꯩꯈꯣꯏ ꯏꯃꯥꯟꯅꯕꯒꯤ ꯔꯨꯝꯗꯅꯤ꯫ ꯃꯥꯒꯤ ꯂꯣꯏꯅꯖꯕ ꯌꯥꯝꯅ ꯅꯨꯡꯁꯤꯖꯅ ꯇꯥꯂꯣꯏ, ꯏꯆꯟꯅꯨꯄꯤꯁꯤꯡꯅꯤ ꯃꯌꯥꯝ꯫ ꯃꯌꯥꯝ ꯂꯥꯟꯅ ꯂꯧꯕꯤꯒꯅꯨ ꯃꯌꯥꯝ꯫ ꯌꯨꯅꯤꯛ ꯑꯣꯏꯕ ꯍꯩꯖꯥꯡꯁꯤꯒ ꯌꯥꯝꯅ ꯐꯣꯂꯣ ꯇꯧꯕꯤꯌꯨ ꯃꯌꯥꯝ꯫ ꯑꯁꯤꯁꯦ ꯑꯩꯈꯣꯏ ꯈꯪꯗꯕ ꯏꯆꯤꯜ ꯏꯅꯥꯎ ꯃꯌꯥꯝ ꯑꯃ ꯌꯦꯡꯕꯤꯔꯒ ꯁꯨꯃꯥꯏ ꯁꯨꯃꯥꯏꯅ ꯊꯣꯡꯕ ꯌꯥꯒꯅꯤ ꯃꯌꯥꯝ꯫ ꯆꯥꯅꯤꯡꯕꯗꯤ ꯂꯩꯔꯒ ꯊꯣꯡꯕꯗꯤ ꯍꯩꯇ꯭ꯔꯒ ꯈꯨꯠ ꯅꯝꯁꯤꯜꯂ ꯂꯩꯕꯗꯣ ꯑꯗꯨꯗꯤ ꯀꯥꯟꯅꯗꯦ ꯃꯌꯥꯝ꯫ ꯆꯥꯛꯈꯨꯝꯗ ꯆꯪꯕꯤꯔꯒ ꯇ꯭ꯔꯥꯏ ꯑꯝꯇ ꯇꯧꯕꯤꯌꯨ꯫ ꯃꯌꯥꯝ ꯄꯅꯤꯔꯁꯦ ꯊꯣꯡ ꯊꯣꯡꯅ ꯁꯤꯡꯖꯨꯒꯤ ꯆꯥꯕꯩꯁꯨ ꯑꯝꯇ ꯎꯠꯂꯛꯀꯦꯀꯣ꯫ ꯉꯁꯥꯏꯗꯩ ꯎꯠꯂꯛꯇꯦ ꯌꯦꯡꯉꯨ꯫ ꯑꯁꯤ ꯀꯩ ꯍꯥꯏ? ꯑꯁꯤꯁꯦ? ꯊꯝꯅꯧ, ꯊꯝꯅꯧ꯫ ꯊꯝꯅꯧ ꯍꯥꯏꯔ? ꯊꯝꯆꯦꯠ꯫ ꯊꯝꯅꯧ, ꯊꯝꯆꯦꯠꯀ ꯌꯥꯎꯔꯒ ꯑꯁꯤ ꯌꯥꯝ ꯑꯝꯇ ꯆꯥꯕ ꯎꯠꯂꯛꯀꯦꯁꯦ ꯃꯌꯥꯝ꯫ ꯊꯝꯕꯧ ꯍꯥꯏꯔ? ꯍꯥ? ꯂꯧꯈꯠꯃꯤꯟꯅꯁꯤ꯫ ꯃꯌꯥꯝꯁꯦ, ꯍꯥ? ꯃꯥꯕꯨꯗꯤ ꯇꯣꯛꯑꯣ, ꯃꯉꯣꯟꯗ ꯂꯩꯔꯤꯕ ꯅꯪꯉꯣꯟꯗ ꯂꯩꯔꯤꯕ ꯑꯦꯁꯤꯁꯇꯦꯟ ꯃꯌꯥꯝꯗꯣ꯫ ꯍꯥꯎꯔꯦ ꯃꯌꯥꯝ꯫ ꯃꯌꯥꯝ ꯂꯣꯏꯁꯤꯜꯂꯛꯄꯒꯤ ꯃꯇꯥꯡ ꯑꯃ ꯌꯧꯔꯦ꯫ ꯑꯁꯤ ꯄꯨꯆꯨꯛ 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 ꯁꯧꯔꯦ꯫ ꯃꯌꯥꯝ ꯌꯦꯡꯕꯤꯌꯨ, ꯃꯆꯨꯁꯨ ꯌꯥꯝ ꯐꯖꯅ ꯐꯖꯔꯦ꯫ ꯃꯌꯥꯝ ꯍꯥꯏꯖꯤꯟꯕ ꯅꯠꯇꯦ, ꯃꯅꯝꯁꯦ ꯌꯥꯗ꯭ꯔꯦꯍꯦ꯫ ꯅꯥꯇꯣꯟꯗ ꯐꯥꯎꯕꯁꯤꯅꯅꯦ, ꯊꯃꯣꯏꯗ ꯐꯥꯎꯔꯒ ꯑꯩꯈꯣꯏ ꯆꯤꯟꯗ ꯂꯩꯗ ꯑꯗꯨꯝ ꯆꯥꯅꯤꯡꯕꯗꯣ ꯑꯗꯨꯝ ꯑꯣꯏꯔꯦ꯫ ꯃꯌꯥꯝ ꯌꯦꯡꯉꯨ, ꯃꯌꯥꯝ ꯐꯖꯅ ꯄꯨꯔꯨꯛ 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 ꯁꯧꯔꯦ꯫ ꯃꯩꯁꯦ ꯌꯦꯡꯉꯨ, ꯃꯩꯁꯦ ꯇꯞꯄꯁꯤꯅꯅꯦ ꯀꯟꯅ ꯁꯧꯕ ꯉꯝꯗ꯭ꯔꯦ꯫ ꯁꯣꯝꯗꯅ ꯆꯥꯛꯅ ꯊꯥꯡꯒꯠꯂꯦ꯫ ꯁꯩꯁꯤꯅ ꯐꯤꯅꯤꯁꯤꯡꯗ ꯐꯗꯤꯒꯣꯝ ꯍꯥꯞꯄꯅꯤ꯫ ꯐꯗꯤꯒꯣꯝ ꯆꯥꯏꯅꯤ ꯃꯌꯥꯝ ꯁꯧꯔꯦ꯫ ꯏꯁꯤꯡ ꯈꯤꯇꯪ ꯂꯥꯡꯉꯦ, ꯑꯗꯣ ꯑꯩꯈꯣꯏ ꯃꯤꯁꯦ ꯌꯥꯝꯕꯅꯤꯅ ꯑꯩꯈꯣꯏ ꯏꯁꯤꯡꯁꯦ ꯈꯤꯇꯪ ꯂꯥꯡꯍꯜꯂꯦ꯫ ꯃꯌꯥꯝ ꯌꯦꯡꯉꯨ, ꯐꯤꯅꯤꯁꯤꯡꯗꯁꯨ ꯇꯞ ꯇꯞꯅ ꯎꯠꯂꯛꯀꯦ ꯃꯌꯥꯝ꯫ ꯌꯦꯡꯕꯤꯌꯨ ꯃꯌꯥꯝ, ꯃꯈꯥ ꯇꯥ ꯇꯥꯅ꯫ ꯃꯌꯥꯝ ꯚꯤꯗꯤꯑꯣꯁꯤꯕꯨ ꯅꯨꯡꯉꯥꯏꯔꯗꯤ ꯁꯕꯁꯀ꯭ꯔꯥꯏꯕ ꯇꯧꯕ, ꯂꯥꯏꯛ ꯇꯧꯕ, ꯁꯤꯌꯥꯔ ꯇꯧꯕ ꯀꯥꯎꯕꯤꯒꯅꯨ ꯃꯌꯥꯝ꯫ ꯁꯞꯄꯣꯔꯠ ꯇꯧꯕꯤꯌꯨ ꯁꯔꯃꯥꯁꯨ ꯃꯌꯥꯝ꯫ ꯃꯌꯥꯝꯒ ꯃꯥꯟꯅꯅ ꯑꯩꯁꯨ ꯍꯤꯡꯅꯤꯡꯉꯤ ꯃꯌꯥꯝ꯫ ꯑꯗꯨꯅꯤ ꯃꯌꯥꯝ ꯄꯨꯝꯅꯃꯛꯀꯤꯗꯤ ꯑꯩꯗꯤ ꯁꯞꯄꯣꯔꯠ ꯇꯧꯏ ꯃꯌꯥꯝ꯫ ꯑꯗꯣ ꯑꯩꯒꯤꯁꯨ ꯇꯧꯕꯤꯌꯨ ꯃꯌꯥꯝ꯫ ꯌꯦꯡꯉꯨ꯫ ꯄꯅꯤꯔ ꯊꯣꯡꯕꯁꯦ ꯉꯁꯤꯗꯤ ꯐꯖꯅ ꯍꯥꯎꯔꯅꯤ꯫ ꯅꯝꯃꯒꯀꯣ ꯃꯌꯥꯝ, ꯑꯃꯨꯛꯀ ꯔꯤꯀ꯭ꯋꯦꯁ ꯑꯃ ꯃꯆꯥ ꯑꯃ ꯇꯧꯖꯒꯦ ꯃꯌꯥꯝ꯫ ꯑꯩ ꯕꯣꯟꯗꯨꯁꯤꯅ ꯑꯩ ꯈꯤꯇꯪ ꯎꯗ꯭ꯔꯤꯉꯩꯗ ꯃꯥꯅ ꯐꯗꯤꯒꯣꯝꯁꯦ ꯍꯥꯞꯆꯜꯂꯝꯃꯦ꯫ ꯑꯗꯣ ꯃꯌꯥꯝ ꯁꯥꯎꯕ ꯌꯥꯗꯦ, ꯃꯆꯨꯁꯨ ꯐꯖꯔꯦ ꯃꯌꯥꯝ꯫ ꯃꯍꯤꯗꯤ ꯈꯤꯇꯪ ꯂꯥꯡꯉꯦ ꯃꯌꯥꯝ ꯀꯣ꯫ ꯃꯌꯥꯝ ꯈꯤꯇꯪ ꯃꯍꯤꯗꯤ ꯂꯥꯡꯉꯦ, ꯑꯗꯣ ꯌꯦꯡꯕꯤꯌꯨ ꯃꯌꯥꯝ꯫ ꯍꯥꯎꯗꯤ ꯍꯥꯎꯔꯅꯤ ꯃꯌꯥꯝ꯫ ꯀꯩꯅꯣ ꯍꯥꯏꯗꯤ ꯑꯩ ꯈꯤꯇꯪ ꯇꯪꯉ ꯌꯦꯡꯉꯦꯕ, ꯐꯖꯅ ꯍꯥꯎꯔꯦꯕ ꯃꯌꯥꯝ꯫ ꯃꯥꯅ ꯅꯪꯗꯉꯥꯒꯤ ꯑꯩꯈꯣꯏ ꯐꯗꯤꯒꯣꯝ ꯀꯩꯀꯔꯥ ꯍꯥꯞꯆꯜꯂꯝꯃꯦꯕ, ꯈꯪꯉꯕ? ꯐꯤꯅꯤꯁꯤꯡꯅꯦꯅ ꯑꯩ ꯎꯍꯧꯗ꯭ꯔꯦꯕ, ꯈꯪꯉꯕ? ꯃꯄꯥꯟ ꯊꯣꯛꯎꯕꯗ꯫ ꯑꯗꯨꯅꯤ ꯃꯌꯥꯝ, ꯃꯣꯏ ꯍꯤꯒꯠꯂꯤ ꯌꯦꯡꯉꯨ ꯃꯌꯥꯝ꯫ ꯃꯣꯏ ꯅꯨꯡꯉꯥꯏꯔꯤ, ꯃꯣꯏꯁꯦ ꯀꯨꯝꯍꯩ ꯑꯃꯅꯤ, ꯀꯨꯝꯍꯩ.com ꯍꯥꯏꯅ ꯇꯥꯗꯣꯔꯦ꯫ ꯐꯔꯦ꯫ ꯂꯧꯗꯦ, ꯍꯧꯖꯤꯛ ꯂꯧꯈꯤꯅꯨ, ꯍꯧꯖꯤꯛ ꯂꯧꯈꯤꯅꯨ꯫ ꯍꯥꯎꯇ꯭ꯔꯕꯣ? ꯃꯌꯥꯝ, ꯄꯅꯤꯔꯁꯦ ꯂꯩꯔꯦ, ꯃꯍꯥꯎ ꯈꯤꯇꯪ ꯇꯪꯉ ꯍꯥꯏꯖꯔꯛꯀꯦ ꯃꯌꯥꯝ꯫ ꯑꯁꯤꯒꯤꯁꯤꯗ ꯁꯤꯡꯖꯨꯗꯣ ꯑꯩꯈꯣꯏꯅ ꯈꯤꯇꯪ ꯃꯣꯗꯤꯐꯥꯏ ꯇꯧꯔꯦ, ꯉꯥꯔꯤꯒ ꯍꯥꯞꯄꯒ ꯎ ꯃꯣꯔꯣꯛ ꯑꯅꯤꯒ ꯍꯥꯞꯄꯒ ꯇꯧꯔꯦꯀꯣ꯫ ꯍꯥꯞꯄꯗꯨꯗꯤ ꯎꯠꯂꯛꯇ꯭ꯔꯦ꯫ ꯑꯩ ꯈꯤꯇꯪ ꯀꯩꯅꯣ ꯃꯄꯥꯟ ꯃꯄꯥꯟ ꯊꯣꯛꯎꯕꯗꯨꯅ ꯍꯥꯏꯗꯤ ꯃꯌꯥꯝ ꯁꯨꯝ ꯈꯤꯇꯪ ꯚꯥꯞ ꯇꯥꯎꯀꯣ ꯃꯌꯥꯝ꯫ ꯑꯝꯇ ꯍꯣꯛꯑ ꯌꯦꯡꯒꯦ ꯃꯌꯥꯝ, ꯍꯥꯎꯕ꯭ꯔꯥ ꯍꯥꯎꯇꯕ꯭ꯔꯥ ꯍꯥꯏꯁꯦꯀꯣ꯫ ꯁꯦ, ꯆꯥꯛꯈꯣꯝ ꯑꯃ ꯆꯥꯎꯒꯦ꯫ ꯆꯥꯕꯗ ꯉꯥꯎꯖꯕꯤ ꯀꯥꯏꯗꯣ ꯑꯗꯨꯒ ꯍꯦꯟꯗꯣꯏꯅꯤꯀꯣ ꯑꯩꯁꯤꯅ꯫ ꯁꯦ, ꯌꯦꯡꯉꯨꯀꯣ꯫ ꯁꯦ, ꯁꯨꯃꯥꯏꯅ ꯄꯥꯏ, ꯅꯨꯄꯥꯗꯤ ꯁꯨꯃꯥꯏꯅ ꯄꯥꯏꯒꯗꯕꯅꯤ꯫ ꯁꯦ꯫ ꯅꯪ ꯅꯨꯄꯥ ꯁꯥꯕ ꯃꯥꯜꯂꯦꯀꯣ꯫ ꯃꯤꯅ ꯅꯨꯄꯥ ꯁꯥꯕ ꯃꯥꯜꯂꯦ ꯍꯥꯏ꯫ ꯅꯣꯛꯀꯅꯨ, ꯅꯣꯛꯀꯅꯨ꯫ ꯅꯣꯛꯀꯅꯨ, ꯆꯦꯅꯦꯜꯗ ꯆꯠꯈ꯭ꯔꯅꯤ꯫ ꯃꯦꯝ ꯍꯥꯏ, ꯃꯣꯏ ꯃꯌꯥꯝꯗꯣ ꯈꯪ꯫ ꯂꯥꯏꯞꯇ ꯊꯥꯏ ꯆꯨꯞꯅꯕ ꯍꯥꯏꯌꯦ꯫ ꯃꯌꯥꯝ, ꯉꯁꯤꯒꯤꯁꯦ ꯀꯨꯝꯍꯩꯅꯤ, ꯀꯨꯝꯍꯩ.com ꯍꯥꯏꯗꯨ ꯇꯥꯔꯦ ꯃꯌꯥꯝ꯫ WD ꯑꯣꯏꯗꯕꯀꯣ, ꯒꯨꯒꯜꯗ ꯑꯦꯛꯁꯄꯦꯟꯁ ꯑꯣꯏꯗꯕ, ꯃꯦꯇꯥ ꯑꯣꯏꯗꯕ ꯄꯥꯔꯇꯤ ꯉꯥꯛꯇꯅꯦꯕꯀꯣ ꯃꯌꯥꯝ꯫ ꯑꯗꯨꯅ ꯋꯥꯔꯧꯕꯤꯒꯅꯨ, ꯃꯦꯇꯥꯁꯦ ꯑꯣꯏꯖꯗ꯭ꯔꯤ, ꯃꯦꯇꯥ ꯑꯣꯏꯕ ꯅꯨꯃꯤꯠꯇꯨꯒ ꯁꯨꯝ ꯇꯧꯖꯔꯛꯀꯦ꯫ .comꯒꯤ ꯃꯤ ꯉꯥꯛꯇ ꯉꯥꯏꯔꯦ꯫ ꯃꯌꯥꯝ, ꯑꯗꯨꯗꯤ ꯃꯌꯥꯝ ꯐꯥꯒꯤꯁꯨ ꯅꯠꯇꯦ, ꯑꯁꯦꯡꯕꯅꯤ꯫ ꯍꯥꯎꯅ ꯐꯖ ꯂꯩꯔꯝꯃꯦ꯫ ꯃꯍꯤꯁꯨ ꯈꯤꯇꯪ ꯂꯥꯡꯇꯛ ꯇꯧꯔꯦꯀꯣ ꯍꯤꯟꯖꯥꯡꯁꯦ꯫ ꯑꯁꯦꯡꯕꯅꯤ, ꯍꯥꯎꯁꯨ ꯍꯥꯎꯔꯦ ꯃꯌꯥꯝ꯫ ꯑꯗꯨꯒ ꯑꯩꯒꯤ ꯚꯤꯗꯤꯑꯣꯁꯦ ꯄꯥꯝꯕꯤꯔꯒꯗꯤ ꯑꯃꯈꯛꯇꯣ, ꯑꯩꯅ ꯍꯥꯏꯖꯕꯗꯣ, ꯇꯛ ꯇꯛꯇꯣ, ꯑꯗꯣ ꯀꯥꯎꯕꯤꯒꯅꯨ ꯃꯌꯥꯝꯗꯗꯤ꯫ Good night.